ꯋꯥꯅ ꯐꯥꯎꯔꯒ ꯑꯁꯤꯒꯨꯝꯕ ꯑꯋꯥꯕ ꯃꯇꯝ ꯑꯁꯤꯗ ꯃꯃꯜ ꯌꯥꯝꯂꯕ ꯑꯩꯈꯣꯏꯒꯤ ꯏꯆꯤꯜ ꯏꯅꯥꯎꯁꯤꯡꯅ ꯈꯪꯍꯧꯗꯕ ꯂꯦꯟꯁ꯭ꯂꯥꯏꯠ ꯉꯥꯛꯊꯣꯛꯄ ꯉꯝꯗꯕ ꯑꯗꯨꯒꯤ ꯇꯝꯊꯤꯕ ꯆꯩꯊꯦꯡ ꯅꯪꯉꯒ ꯊꯋꯥꯏ ꯀꯌꯥ ꯑꯃ ꯃꯥꯡꯈꯤꯕ ꯑꯃꯁꯨꯡ ꯁꯤꯅꯤꯡ ꯁꯤꯠꯇ ꯍꯤꯡꯍꯧꯕ ꯏꯆꯤꯜ ꯏꯅꯥꯎꯁꯤꯡ ꯑꯗꯨꯅ ꯌꯥꯝꯅ ꯋꯥꯅ ꯂꯦꯟꯕꯗꯨ ꯑꯩꯈꯣꯏꯁꯨ ꯂꯥꯞꯂꯕꯁꯨ ꯂꯥꯞꯅ ꯑꯃꯨꯛꯇꯪꯗꯤ ꯆꯠꯂꯒ ꯑꯩꯈꯣꯏ ꯊꯦꯡꯂꯕꯁꯨ ꯊꯦꯡꯅ ꯁꯔꯨꯛ ꯌꯥꯄꯛꯄꯒꯤ ꯍꯥꯏꯕꯁꯤ ꯑꯩꯈꯣꯏ ꯃꯁꯤ ꯑꯩꯈꯣꯏꯒꯤ ꯃꯔꯨꯞ ꯑꯦꯄ꯭ꯂꯤꯀꯦꯁꯟꯅꯤ ꯍꯥꯏꯅ ꯈꯟꯖꯔꯒ ꯑꯗꯨꯒ ꯃꯔꯝ ꯑꯣꯏꯅ ꯑꯩꯈꯣꯏ ꯆꯠꯁꯤ ꯍꯥꯏꯗꯨꯅ ꯑꯩꯈꯣꯏ ꯃꯥꯌꯣꯛꯁꯤ ꯇꯥꯁꯤꯟꯅꯖꯔꯒ ꯁꯤꯟꯖꯕꯅꯤ ꯑꯗꯨꯒ ꯑꯩꯈꯣꯏꯅ ꯆꯠꯀꯅꯤ ꯍꯥꯏꯕ ꯇꯥꯕꯤꯕ ꯃꯇꯝꯗ ꯆꯨꯔꯆꯥꯟꯄꯨꯔꯗ ꯂꯩꯕꯤꯔꯤꯕ ꯑꯩꯒꯤ ꯏꯆꯤꯜ ꯏꯅꯥꯎꯁꯤꯡꯅ ꯑꯩꯈꯣꯏꯁꯨ ꯂꯥꯛꯄ ꯉꯝꯗ꯭ꯔꯕꯁꯨ ꯑꯩꯈꯣꯏꯁꯨ ꯑꯉꯝꯕ ꯈꯔ ꯍꯥꯞꯆꯒꯦ ꯑꯩꯈꯣꯏꯁꯨ ꯁꯔꯨꯛ ꯌꯥꯒꯅꯤ ꯍꯥꯏꯅ ꯈꯟꯖꯔꯒꯦ ꯑꯗꯨꯒ ꯍꯥꯏꯗ ꯃꯈꯣꯏꯅ ꯀꯔꯤꯒꯨꯝꯕ ꯄꯣꯠꯂꯨꯝ ꯈꯔ ꯁꯤꯟꯅꯕꯤꯔꯛꯄꯅꯤ ꯃꯗꯨ ꯁꯤꯟꯅꯖꯕ ꯂꯥꯛꯆꯕ ꯑꯃꯁꯨ ꯑꯣꯏꯖꯕꯅꯤ ꯑꯩꯈꯣꯏꯒꯤꯁꯤ ꯑꯗꯨꯅ ꯑꯁꯤꯒꯨꯝꯕ ꯂꯥꯏꯕꯛ ꯊꯤꯕ ꯊꯧꯗꯣꯛ ꯑꯁꯤꯗ ꯁꯣꯛꯇꯨꯅ ꯂꯩꯔꯤꯕ ꯏꯆꯤꯜ ꯏꯅꯥꯎꯁꯤꯡ ꯑꯗꯨ ꯃꯐꯝꯗ ꯑꯩꯈꯣꯏꯅ ꯃꯈꯣꯏꯒꯤ ꯑꯋꯥꯕꯗ ꯑꯩꯈꯣꯏ ꯁꯔꯨꯛ ꯌꯥꯖꯔꯤ ꯑꯗꯨꯒ ꯂꯥꯏꯕꯛ ꯊꯤꯕꯗ ꯑꯃꯨꯛꯀ ꯍꯦꯟꯅ ꯊꯤꯔꯕ ꯂꯩꯈꯤꯗ꯭ꯔꯕ ꯑꯩꯈꯣꯏꯒꯤ ꯏꯆꯤꯜ ꯏꯅꯥꯎꯁꯤꯡ ꯑꯗꯨꯒꯤ ꯃꯐꯝꯗꯁꯨ ꯑꯩꯈꯣꯏꯅ ꯄꯣꯛꯅ ꯎꯠꯆꯔꯤ ꯑꯗꯨꯒ ꯂꯣꯏꯅꯅ ꯑꯁꯣꯛꯄ ꯏꯃꯨꯡ ꯃꯅꯨꯡꯁꯤꯡꯒꯤ ꯃꯤꯑꯣꯏꯁꯤꯡ ꯑꯃꯗꯤ ꯂꯩꯈꯤꯗꯕꯒꯤ ꯂꯦꯝꯍꯧꯔꯤꯕ ꯑꯩꯈꯣꯏꯒꯤ ꯏꯄꯥ ꯏꯆꯥ ꯏꯆꯦ ꯏꯆꯟ ꯏꯆꯤꯜ ꯏꯅꯥꯎꯁꯤꯡꯅ ꯅꯪꯍꯧꯔꯤꯕ ꯑꯋꯥꯕ ꯑꯗꯨꯗ ꯑꯩꯈꯣꯏ ꯃꯤꯇꯩ ꯌꯨꯠ ꯑꯣꯔꯒꯅꯥꯏꯖꯦꯁꯟ ꯑꯃꯗꯤ ꯆꯨꯔꯆꯥꯟꯄꯨꯔꯗ ꯂꯩꯕ ꯏꯆꯤꯜ ꯏꯅꯥꯎꯁꯤꯡꯅ ꯁꯔꯨꯛ ꯌꯥꯖꯔꯤ ꯑꯃꯁꯨꯡ ꯌꯥꯖꯕ ꯂꯥꯛꯆꯕꯅꯤ ꯍꯥꯏꯕ ꯋꯥꯐꯝꯁꯤꯡꯗꯨ ꯊꯝꯖꯒꯦ ꯑꯗꯨꯒ ꯑꯁꯤꯒꯨꯝꯕ ꯊꯧꯗꯣꯛ ꯑꯁꯤ ꯃꯃꯥꯡꯗꯁꯨ ꯑꯃꯨꯛꯇ ꯃꯅꯤꯄꯨꯔꯗ ꯊꯣꯛꯈꯤꯗ꯭ꯔꯤ ꯂꯩꯔꯤꯕ ꯊꯧꯗꯣꯛ ꯑꯁꯤ ꯑꯗꯨꯒ ꯃꯁꯤꯒꯨꯝꯕ ꯊꯧꯗꯣꯛ ꯑꯁꯤ ꯃꯇꯨꯡꯗꯁꯨ ꯑꯃꯨꯛ ꯍꯟꯅ ꯊꯣꯛꯇꯕ ꯑꯣꯏꯔꯁꯅꯨ ꯃꯐꯝꯁꯤꯗ ꯊꯣꯛꯄ ꯑꯣꯏꯔꯁꯅꯨ ꯍꯥꯏꯕꯁꯤ ꯏꯁꯣꯔꯒꯤ ꯃꯐꯝꯗ ꯅꯤꯖꯔꯤ ꯂꯣꯏꯅꯅ ꯂꯩꯈꯤꯗ꯭ꯔꯕꯒꯤ ꯏꯃꯨꯡ ꯃꯅꯨꯡꯅ ꯑꯋꯥꯕ ꯃꯆꯥꯛ ꯑꯁꯤ ꯈꯥꯡꯕꯗ ꯄꯣꯛꯄ ꯉꯝꯗꯕ ꯑꯃꯁꯨꯡ ꯈꯥꯡꯕ ꯉꯝꯗꯕ ꯃꯇꯝ ꯑꯗꯨꯗ ꯏꯁꯣꯔꯅ ꯄꯥꯡꯒꯜ ꯊꯧꯅꯥ ꯑꯃꯁꯨꯡ ꯊꯥꯖꯕꯤꯔꯒ ꯃꯈꯣꯏꯕꯨ ꯅꯤꯡꯊꯕ ꯂꯝꯕꯤꯗ ꯄꯨꯔꯛꯅꯕꯒꯤꯗꯃꯛꯇ ꯏꯁꯣꯔꯒꯤ ꯊꯧꯅꯤꯖꯔꯤ ꯑꯗꯨꯒ ꯐꯪꯂꯤꯕ ꯍꯛꯆꯥꯡ ꯑꯁꯤ ꯊꯨꯅ ꯐꯪꯍꯟꯕꯤꯔꯒ ꯃꯥꯒꯤ ꯏꯃꯨꯡ ꯃꯅꯨꯡꯁꯤꯗ ꯈꯣꯏꯔꯥꯡ ꯂꯥꯡꯇꯛꯅꯔꯤꯕ ꯑꯁꯤꯗ ꯁꯤꯟꯅꯕꯤꯕ ꯉꯝꯕ ꯑꯃꯁꯨꯡ ꯑꯩꯈꯣꯏꯒꯤ ꯊꯕꯛ ꯁꯨꯔꯤꯕ ꯂꯣꯀꯦꯜ ꯚꯣꯂꯟꯇꯤꯌꯔꯁꯤꯡ ꯑꯃꯗꯤ ꯑꯩꯈꯣꯏꯒꯤ ꯁꯔꯀꯥꯔꯒꯤ ꯃꯤꯁꯅꯔꯤꯁꯤꯡꯅꯁꯨ ꯁꯨꯔꯤꯕꯁꯤꯗ ꯏꯁꯣꯔꯅ ꯃꯇꯦꯡ ꯄꯥꯡꯁꯤꯟꯕꯤꯔꯒ ꯊꯨꯅ ꯐꯪꯍꯟꯕꯤꯗꯅ ꯏꯃꯨꯡꯒꯤ ꯑꯋꯥꯕꯁꯤ ꯊꯨꯅ ꯐꯪꯍꯟꯕꯤꯅꯕ ꯏꯁꯣꯔꯒꯤ ꯑꯁꯤꯒꯨꯝꯕ ꯊꯝꯖꯔꯤ ꯂꯣꯏꯅꯅ ꯑꯅꯥꯕꯁꯤꯡ ꯑꯁꯤꯁꯨ ꯊꯨꯅ ꯐꯒꯠꯍꯟꯕ ꯉꯝꯍꯟꯕꯤꯌꯨ ꯍꯥꯏꯅ ꯏꯁꯣꯔꯕꯨ ꯊꯝꯖꯔꯤ ꯑꯗꯨ ꯀꯔꯤꯒꯨꯝꯕꯗ ꯑꯅꯥꯕꯁꯤꯡ ꯑꯁꯤꯅ ꯕ꯭ꯂꯗꯀꯤ ꯀꯔꯤꯒꯨꯝꯕ ꯈꯨꯗꯣꯡꯆꯥꯗꯕ ꯗꯔꯀꯥꯔ ꯂꯩꯕ ꯂꯩꯔꯒꯗꯤ ꯃꯤꯇꯩ ꯌꯨꯠ ꯑꯣꯔꯒꯅꯥꯏꯖꯦꯁꯟꯅ ꯄꯨꯝꯅꯃꯛꯇ ꯑꯩꯈꯣꯏꯅ ꯗꯣꯅꯔ ꯑꯣꯏꯖꯒꯦ ꯍꯥꯏꯕ ꯋꯥꯐꯝꯁꯤꯃꯇꯪꯒ ꯊꯝꯖꯔꯝꯃꯦ ꯑꯗꯨꯒ ꯑꯩꯈꯣꯏꯒꯤ ꯂꯩꯖꯔꯤꯕ ꯒꯥꯔꯤꯁꯤꯡ ꯑꯁꯤꯁꯨ ꯗꯔꯀꯥꯔ ꯂꯩꯕꯗ ꯑꯩꯈꯣꯏ ꯗꯔꯀꯥꯔ ꯂꯩꯔꯦ ꯍꯥꯏꯔꯒꯗꯤ ꯑꯩꯈꯣꯏ ꯑꯣꯜꯋꯦꯁ ꯔꯦꯗꯤ ꯇꯨ ꯑꯩꯈꯣꯏ ꯑꯣꯐꯔ ꯇꯧꯅꯕ ꯑꯩꯈꯣꯏ ꯁꯦꯝ ꯁꯥꯖꯒꯦ philanthropic organization we are always ready to share the grievances of the people. Aduga our sincere condolences